Hello guys, hayo. Hello guys. Hello. I hear hi. ꯑꯩꯈꯣꯏꯁꯦ ꯍꯧꯖꯤꯛ Madhya Pradesh ꯂꯩꯁꯦꯀꯣ ꯑꯗꯨꯅ ꯍꯧꯖꯤꯛ ꯑꯩꯈꯣꯏ ꯃꯅꯤꯄꯨꯔ ꯊꯣꯛꯇꯣꯏꯅꯦꯕꯀꯣ ꯁꯤꯗꯒꯤ ꯀꯣꯜꯀꯇꯥꯐꯥꯎ ꯐ꯭ꯂꯥꯏꯠ ꯇꯣꯡꯉꯅꯤ ꯑꯗꯒꯤ ꯑꯃꯨꯛ ꯀꯣꯜꯀꯇꯥꯗꯩ ꯃꯅꯤꯄꯨꯔꯐꯥꯎ ꯇꯣꯡꯒꯗꯕꯅꯦꯕ ꯑꯗꯣ ꯉꯁꯤ ꯀꯣꯜꯀꯇꯥ ꯆꯠꯂꯅꯤ ꯑꯗꯨꯒ ꯉꯁꯤ ꯅꯥꯏꯠ ꯑꯍꯤꯡ ꯑꯃ ꯂꯦꯛꯑꯅꯤ ꯑꯗꯨꯒ ꯍꯌꯦꯡ ꯅꯣꯡꯉꯥꯜꯂꯒ ꯃꯅꯤꯄꯨꯔꯒꯤ ꯐ꯭ꯂꯥꯏꯠꯇ ꯑꯃꯨꯛ ꯄꯨꯡ ꯐ꯭ꯂꯥꯏꯠꯇ ꯂꯥꯛꯇꯣꯏꯅꯦ ꯑꯗ ꯀꯣꯜꯀꯇꯥꯗ ꯑꯃꯨꯛ ꯊꯦꯡꯅꯔꯁꯦ ꯍꯧꯖꯤꯛ ꯀꯩꯅꯣ ꯆꯠꯂꯅꯤꯕ ꯑꯩꯈꯣꯏ ꯄꯣꯠ ꯂꯣꯏ ꯂꯣꯏꯁꯜꯂꯣꯏꯔꯦ ꯀꯩꯅꯣꯗ ꯑꯩꯈꯣꯏ ꯁꯤꯒꯤ ꯑꯦꯌꯥꯔꯄꯣꯔꯠꯇ ꯆꯠꯂꯁꯦ ꯑꯗꯨꯒ ꯀꯣꯜꯀꯇꯥ ꯆꯠꯂꯁꯦ ꯑꯩ ꯀꯣꯜꯀꯇꯥ ꯑꯦꯌꯔꯄꯣꯔꯠꯇ ꯌꯧꯔꯦꯕ ꯌꯧꯔꯦ ꯑꯗꯨꯒ ꯍꯧꯖꯤꯛ ꯑꯩ ꯉꯁꯤ ꯍꯣꯇꯦꯜ ꯑꯝꯗ ꯂꯩꯔꯅꯦꯕꯀꯣ ꯀꯣꯜꯀꯇꯥꯒꯤ ꯑꯗꯨꯒ ꯍꯌꯦꯡ ꯅꯣꯡꯉꯥꯜꯂꯒ ꯉꯁꯤ ꯁꯨꯝ ꯀꯣꯏꯕ ꯂꯥꯛꯄꯣꯏ ꯇꯧꯒꯦ ꯇꯧꯕꯗꯨꯒ ꯍꯌꯦꯡ ꯅꯣꯡꯉꯥꯜꯂꯒ ꯀꯩꯅꯣ ꯇꯧꯔꯅꯤ hꯌꯦꯡ ꯅꯣꯡꯉꯥꯜꯂꯒ ꯏꯝꯐꯥꯜꯒꯤ ꯐ꯭ꯂꯥꯏꯠꯇ ꯂꯥꯛꯑꯅꯤ ꯉꯁꯤꯒꯤꯗꯤ ꯑꯍꯤꯡ ꯂꯦꯛꯑꯅꯤ ꯁꯤ ꯍꯣꯇꯦꯜꯗ ꯑꯗꯣ ꯍꯌꯦꯡ ꯏꯝꯐꯥꯜ ꯑꯃꯨꯛ ꯊꯦꯡꯅꯔꯁꯦ ꯐꯝꯃꯣꯗ ꯑꯉꯥꯡꯅ ꯃꯈꯨꯠꯆꯤꯗꯣ ꯊꯥꯗꯣꯛ ꯍꯥꯏꯕꯅꯤ ꯐ꯭ꯂꯥꯏꯠ ꯂꯥꯛꯇ꯭ꯔꯤ ꯏꯝꯐꯥꯜꯗꯒꯤ ꯀꯣꯜꯀꯇꯥ ꯂꯥꯛꯑꯀꯥꯟꯗ ꯐ꯭ꯂꯥꯏꯠ ꯑꯃꯃꯨꯛ ꯇꯣꯡꯒꯗꯕꯅꯦ